ꯍꯣꯠꯅꯕꯕꯨ ꯍꯣꯠꯅꯔꯗꯤ ꯅꯣꯡꯃ ꯅꯠꯇ꯭ꯔꯒ ꯅꯣꯡꯃꯗꯤ ꯁꯣꯏꯗꯅ ꯃꯥꯏ ꯄꯥꯛꯄ ꯍꯥꯏꯕꯁꯤ ꯃꯤꯑꯣꯏꯕꯒꯤ ꯍꯧꯅꯁꯥꯅꯤ꯫ ꯐꯤꯂꯝ ꯑꯃ ꯑꯅꯤ ꯑꯍꯨꯝ ꯐ꯭ꯂꯣꯞ ꯆꯠꯂꯕꯁꯨ ꯊꯥꯖꯕ ꯑꯃꯒ ꯂꯣꯏꯅꯅ ꯉꯁꯤꯗꯤ ꯃꯅꯤꯄꯨꯔ ꯑꯃꯗꯤ ꯃꯥꯂꯦꯝ ꯄꯨꯝꯕꯅ ꯈꯪꯅꯔꯤ ꯑꯃꯗꯤ ꯃꯌꯥꯝꯅꯁꯨ ꯊꯋꯥꯏ ꯇꯥꯅ ꯌꯦꯡꯅꯔꯤ꯫ ꯃꯅꯤꯄꯨꯔꯒꯤ ꯐꯤꯂꯝ ꯏꯟꯗꯁꯇ꯭ꯔꯤꯗꯁꯨ ꯃꯥꯏ ꯄꯥꯛꯂꯤꯕ ꯑꯦꯛꯇꯔ ꯑꯃꯁꯨ ꯑꯣꯏꯔꯤ꯫ ꯁꯛꯅꯥꯏꯔꯕ ꯑꯦꯛꯇꯔ ꯑꯁꯤꯒꯤ ꯃꯃꯤꯡ ꯒꯣꯀꯨꯜ ꯑꯊꯣꯛꯄꯝ꯫ ꯑꯩꯒꯤ ꯅꯨꯡꯁꯤꯖꯔꯕ ꯏꯆꯦ ꯏꯆꯜ ꯃꯔꯨꯞ ꯃꯄꯥꯡ ꯃꯌꯥꯝꯕꯨ ꯔꯤꯀꯦꯁ ꯇꯦꯛꯅꯤꯛ ꯆꯦꯅꯦꯜꯒꯤ ꯃꯥꯏꯀꯩꯗꯒꯤ ꯔꯤꯀꯦꯁꯅ ꯍꯟꯅ ꯈꯣꯏꯔꯝꯖꯔꯤ꯫ ꯒꯣꯀꯨꯜ ꯑꯊꯣꯛꯄꯝ 6 ꯃꯦ 1984ꯗ ꯊꯥꯡꯃꯩꯕꯟ ꯍꯤꯖꯝ ꯂꯩꯀꯥꯏꯗ ꯄꯣꯛꯈꯤꯔꯝꯃꯤ꯫ ꯃꯄꯥꯒꯤ ꯃꯃꯤꯡ ꯑꯊꯣꯛꯄꯝ ꯁꯨꯕꯥꯁ ꯑꯃꯗꯤ ꯃꯃꯥꯒꯤ ꯃꯃꯤꯡ ꯉꯥꯟꯕꯤ ꯗꯦꯕꯤ ꯀꯧꯏ꯫ ꯃꯆꯤꯟ ꯃꯅꯥꯎ ꯃꯔꯤꯒꯤ ꯃꯅꯨꯡꯗ ꯒꯣꯀꯨꯜꯅ ꯑꯍꯨꯝꯁꯨꯕꯅꯤ ꯑꯃꯗꯤ ꯃꯍꯥꯛꯀꯤ ꯅꯨꯄꯤꯒꯤ ꯃꯃꯤꯡꯅ ꯁꯣꯅꯤꯌꯥ ꯗꯦꯕꯤ꯫ ꯒꯣꯀꯨꯜ ꯃꯆꯥꯅꯨꯄꯥ ꯑꯅꯤꯒ ꯃꯆꯥꯅꯨꯄꯤ ꯑꯃꯒ ꯂꯩꯖꯔꯦ꯫ ꯀ꯭ꯂꯥꯁ 3 ꯀꯥꯕ ꯃꯇꯝꯗ ꯑꯍꯥꯟꯕ ꯆꯥꯏꯜ ꯑꯥꯔꯇꯤꯁ ꯑꯣꯏꯅ ꯐꯤꯂꯝ ꯀꯨꯝꯈꯤ꯫ ꯐꯤꯂꯝ ꯑꯗꯨꯒꯤ ꯃꯃꯤꯡꯅ ꯏꯊꯛꯀꯤ꯫ ꯄꯤꯛꯂꯤꯉꯩꯗꯒꯤ ꯑꯋꯥ ꯑꯅꯥ ꯀꯌꯥ ꯊꯦꯡꯅꯔꯛꯈꯤ ꯑꯃꯗꯤ ꯏꯃꯨꯡ ꯃꯅꯨꯡ ꯆꯥ ꯍꯣꯇꯦꯜ ꯐꯥꯎꯕ ꯐꯝꯂꯝꯃꯤ꯫ ꯁꯦꯜ ꯂꯩꯇꯕꯅ ꯈꯣꯡꯒ꯭ꯔꯥꯎ ꯐꯥꯎꯕ ꯃꯃꯥꯟꯅꯕꯗꯒꯤ ꯋꯥꯏꯔꯒ ꯅꯨꯃꯤꯗꯥꯡ ꯑꯗꯨꯗ ꯁꯨꯔꯒ ꯀꯪꯅꯕ ꯍꯣꯠꯅꯕꯗ ꯃꯩꯒꯤ ꯐꯨꯡꯒꯥ ꯐꯥꯎꯕꯗ ꯃꯩꯁꯥ ꯑꯗꯨꯗ ꯀꯪꯍꯜꯂꯒ ꯈꯣꯡꯒ꯭ꯔꯥꯎ ꯑꯗꯨ ꯁꯦꯠꯂꯝꯃꯤ꯫ ꯐꯤꯂꯝꯗ ꯔꯣꯜ ꯃꯆꯥ ꯃꯆꯥ ꯐꯪꯅꯕ ꯁꯨꯃꯥꯡ ꯂꯤꯂꯥꯁꯨ ꯌꯥꯎꯔꯝꯃꯤ꯫ ꯃꯍꯥꯛꯅ ꯌꯥꯎꯔꯛꯈꯤꯕ ꯁꯨꯃꯥꯡ ꯂꯤꯂꯥ ꯑꯗꯨꯒꯤ ꯃꯃꯤꯡꯗꯤ ꯂꯤꯗꯤꯁꯤꯒꯤ ꯒꯨꯂꯥꯞ, ꯅꯪꯅ ꯂꯨꯍꯣꯡꯗ꯭ꯔꯤꯉꯩ ꯑꯃꯗꯤ ꯂꯝꯕꯤꯗꯨꯗꯩ ꯍꯥꯏꯕ ꯃꯤꯡ ꯑꯗꯨꯅꯤ꯫ ꯐꯤꯂꯝ ꯑꯃꯁꯨꯕ ꯑꯅꯤꯁꯨꯕ ꯑꯍꯨꯝꯁꯨꯕ ꯊꯪꯅ ꯊꯪꯅꯅ ꯐ꯭ꯂꯣꯞ ꯆꯠꯈꯤꯕ ꯃꯇꯨꯡ ꯃꯔꯤꯁꯨꯕꯗ ꯅꯦꯒꯦꯇꯤꯚ ꯔꯣꯜ ꯐꯪꯈꯤꯔꯝꯃꯤ꯫ ꯁꯛꯊꯤꯕꯤ ꯇꯝꯐꯥ ꯍꯥꯏꯕ ꯐꯤꯂꯝ ꯑꯗꯨꯗ ꯑꯦꯁ ꯑꯦ ꯚꯤꯂꯦꯟ ꯔꯣꯜ꯫ ꯔꯣꯜ ꯑꯗꯨ ꯃꯌꯥꯝꯅ ꯌꯥꯝꯅ ꯄꯥꯝꯂꯝꯃꯤ꯫ ꯃꯔꯝ ꯑꯗꯨꯅ ꯃꯍꯥꯛ ꯅꯦꯒꯦꯇꯤꯚ ꯔꯣꯜ ꯈꯛꯇ ꯑꯣꯏꯅ ꯐꯤꯂꯝ ꯆꯍꯤ ꯈꯔ ꯐꯪꯈꯤꯔꯝꯃꯤ꯫ ꯆꯍꯤ ꯈꯔꯒꯤ ꯃꯇꯨꯡ ꯇꯌꯥꯏ ꯍꯥꯏꯕ ꯐꯤꯂꯝ ꯑꯗꯨꯗ ꯃꯁꯥꯃꯛ ꯄ꯭ꯔꯣꯗ꯭ꯌꯨꯁꯔ ꯑꯃꯗꯤ ꯍꯤꯔꯣꯒꯤ ꯔꯣꯜ ꯀꯨꯝꯈꯤ꯫ ꯑꯗꯨꯗꯒꯤ ꯇꯔꯅꯤꯡ ꯄꯣꯏꯟ ꯑꯣꯏꯈꯤ ꯑꯃꯗꯤ ꯍꯧꯖꯤꯛ ꯐꯥꯎꯕ ꯄꯣꯖꯤꯇꯤꯚ ꯔꯣꯜ ꯀꯨꯝꯂꯤ ꯑꯃꯗꯤ ꯃꯌꯥꯝꯅ ꯁꯛ ꯈꯪꯅꯔꯤ꯫ ꯒꯣꯀꯨꯜ ꯑꯊꯣꯛꯄꯝꯅ ꯐꯪꯈꯤꯕ ꯑꯦꯋꯥꯔꯗ ꯃꯤꯡ ꯑꯣꯏꯅ ꯄꯜꯂꯕꯗ ꯃꯗꯨꯗꯤ 2009 ꯑꯃꯗꯤ 10ꯗ 4th ꯐꯤꯜꯝ ꯚꯤꯖꯟ ꯁ꯭ꯄꯦꯁꯦꯜ ꯑꯦꯋꯥꯔꯗ, 2010 ꯑꯃꯗꯤ 11ꯗ 5th ꯐꯤꯜꯝ ꯚꯤꯖꯟ ꯁ꯭ꯄꯦꯁꯦꯜ ꯑꯦꯋꯥꯔꯗ ꯕꯥꯏ ꯐꯤꯜꯝ ꯑꯦꯀꯥꯗꯃꯤ ꯃꯅꯤꯄꯨꯔ FM, ꯕꯦꯁꯠ ꯑꯦꯛꯇꯔ ꯑꯦꯋꯥꯔꯗ ꯕꯥꯏ ꯁꯥꯍꯤꯇ꯭ꯌ ꯁꯦꯋꯥ ꯁꯃꯤꯇꯤ ꯃꯅꯤꯄꯨꯔ ꯐꯤꯜꯝ ꯑꯦꯋꯥꯔꯗꯁ SSS ꯃꯦꯅꯤꯐꯥ 2014 organized by Sahitya Sewa Samiti Kaksing and Film Forum Manipur, ꯑꯇꯩ ꯑꯇꯩꯁꯨ꯫ ꯒꯣꯀꯨꯜ ꯑꯊꯣꯛꯄꯝꯒꯤ ꯃꯤꯡ ꯂꯩꯔꯕ ꯐꯤꯂꯝ ꯈꯔꯗꯨꯗꯤ ꯂꯨꯁꯤ ꯀꯥꯃꯩ, ꯇꯌꯥꯏ, ꯊꯕꯥꯇꯣꯟ 1-2, ꯏꯃꯥꯒꯤ ꯏꯕꯨꯡꯉꯣ, ꯂꯝꯕꯤꯗꯨꯗꯩ, ꯁꯛꯊꯤꯕꯤ ꯇꯝꯐꯥ, ꯋꯦꯁꯇꯔꯟ ꯁꯪꯀ꯭ꯔꯤꯇꯟ, ꯑꯩꯗꯤ ꯊꯃꯣꯏ ꯄꯤꯈ꯭ꯔꯦ, ꯑꯇꯩ ꯑꯇꯩ꯫ ꯉꯁꯤꯒꯤ ꯚꯤꯗꯤꯑꯣ ꯑꯁꯤꯗꯒꯤ ꯑꯩꯈꯣꯏꯅ ꯒꯣꯀꯨꯜꯗꯒꯤ ꯇꯝꯖꯅꯤꯡꯉꯥꯏ ꯃꯗꯨꯗꯤ ꯑꯍꯥꯟꯕꯗ ꯊꯕꯛ ꯑꯃ ꯄꯥꯡꯊꯣꯛꯄ ꯃꯇꯝꯗ ꯑꯍꯧꯕꯗ ꯃꯥꯏ ꯄꯥꯛꯇ꯭ꯔꯕꯁꯨ ꯍꯣꯠꯅꯕꯕꯨ ꯍꯣꯠꯅꯔꯗꯤ ꯁꯣꯏꯗꯅꯃꯛꯀꯤ ꯅꯣꯡꯃ ꯅꯠꯇ꯭ꯔꯒ ꯅꯣꯡꯃꯗꯤ ꯃꯥꯏ ꯄꯥꯛꯄ ꯑꯣꯏ꯫ ꯑꯅꯤꯁꯨꯕꯗ ꯂꯥꯏꯔꯕ ꯑꯣꯏꯅ ꯄꯣꯛꯂꯕꯁꯨ ꯈꯥꯡꯕ ꯀꯟꯕ ꯑꯃꯗꯤ ꯏꯁꯥꯒꯤ ꯄꯥꯝꯖꯕ ꯊꯕꯛꯇ ꯄꯨꯛꯅꯤꯡ ꯆꯪꯅꯕꯨ ꯇꯧꯔꯒꯗꯤ ꯏꯁꯣꯔꯅꯁꯨ ꯃꯇꯦꯡ ꯄꯥꯡꯕꯤ꯫ ꯏꯔꯝꯗꯝ ꯑꯁꯤꯒꯤ ꯅꯨꯡꯁꯤꯖꯔꯕ ꯍꯧꯒꯠꯂꯛꯂꯤꯕ ꯅꯍꯥꯁꯤꯡꯅ ꯅꯤꯁꯥ ꯀꯥꯕ ꯆꯤꯟꯖꯥꯛ ꯆꯥꯕ ꯇꯣꯛꯂꯒ ꯏꯁꯥꯒꯤ ꯊꯕꯛꯇ ꯃꯥꯏ ꯄꯥꯛꯅꯕ ꯍꯣꯠꯅꯃꯤꯟꯅꯁꯤ ꯑꯃꯗꯤ ꯃꯅꯤꯄꯨꯔ, ꯑꯁꯥꯝ, ꯅꯣꯔꯠ ꯏꯁ ꯑꯁꯤ ꯃꯥꯂꯦꯝ ꯄꯨꯝꯕꯗ ꯃꯌꯥꯝꯅ ꯁꯛ ꯇꯥꯛꯁꯤ꯫ ꯑꯩꯈꯣꯏꯅ ꯀꯔꯤ ꯇꯧꯕ ꯉꯝꯃꯤ ꯍꯥꯏꯕ ꯋꯥꯈꯜꯂꯣꯟ ꯑꯁꯤꯒ ꯂꯣꯏꯅꯅ ꯔꯤꯀꯦꯁ ꯇꯦꯛꯅꯤꯛ ꯆꯦꯅꯦꯜ ꯑꯁꯤꯕꯨ ꯁꯕꯁꯀ꯭ꯔꯥꯏꯕ ꯇꯧꯕꯤꯈ꯭ꯔꯗꯤ ꯊꯦꯡꯛ ꯌꯨ ꯁꯣ ꯃꯆ꯫ ꯇꯧꯕꯤꯗ꯭ꯔꯗꯤ ꯁꯕꯁꯀ꯭ꯔꯥꯏꯕꯀꯤ ꯑꯉꯥꯡꯕ ꯔꯦꯗ ꯕꯇꯟ ꯑꯗꯨ ꯅꯝꯕꯤꯌꯨ꯫ ꯂꯣꯏꯅꯅ ꯂꯥꯏꯛ ꯇꯧꯕꯤꯔꯛꯎ, ꯑꯣꯜ ꯕꯦꯜ ꯕꯇꯟꯁ ꯅꯝꯕꯤꯌꯨ꯫ ꯑꯣꯜ ꯕꯦꯜ ꯕꯇꯟꯁ ꯅꯝꯕꯒꯤ ꯀꯥꯟꯅꯕꯗꯤ ꯑꯅꯧ ꯑꯅꯧꯕ ꯚꯤꯗꯤꯑꯣ ꯑꯩꯍꯥꯛꯅ ꯑꯞꯂꯣꯗ ꯇꯧꯕ ꯃꯇꯝꯗ ꯏꯁꯥꯒꯤ ꯗꯤꯚꯥꯏꯁꯇ ꯐꯪꯕꯤꯒꯅꯤ꯫ ꯋꯥꯠꯁꯑꯦꯞ, ꯐꯦꯁꯕꯨꯛꯇꯁꯨ ꯐ꯭ꯔꯦꯟꯁꯤꯡꯗ ꯁꯤꯌꯥꯔ ꯇꯧꯕꯤꯌꯨ꯫ ꯃꯌꯥꯝꯕꯨ ꯀꯣꯛꯅꯅ ꯈꯣꯏꯔꯝꯖꯔꯤ ꯚꯤꯗꯤꯑꯣ ꯑꯁꯤ ꯌꯦꯡꯕꯤꯕꯒꯤꯗꯃꯛ꯫